ꯁꯅꯥ ꯈꯣꯡꯅꯥꯡ ꯃꯅꯤꯄꯨꯔꯤ ꯁ꯭ꯇꯣꯔꯤꯒꯤ ꯃꯥꯏꯀꯩꯗꯒꯤ ꯇꯥꯕꯤꯔꯤꯕꯁꯤꯡꯕꯨ ꯇꯔꯥꯝꯅ ꯑꯣꯛꯆꯔꯤ꯫ ꯉꯁꯤ ꯄꯨꯗꯨꯅ ꯂꯥꯛꯆꯔꯤꯕ ꯋꯥꯔꯤ ꯑꯁꯤ ꯃꯃꯥꯡꯗ ꯊꯥꯒꯠꯆꯈ꯭ꯔꯕ ꯑꯩꯒꯤ ꯁꯣꯅꯤꯌꯥ ꯍꯥꯏꯔꯤꯕ ꯋꯥꯔꯤ ꯑꯗꯨꯒꯤ ꯑꯍꯨꯝꯁꯨꯕ ꯇꯥꯡꯀꯛ ꯃꯌꯥꯝꯒꯤ ꯃꯐꯝꯗ ꯂꯥꯟꯊꯣꯛꯆꯔꯤ꯫ ꯅꯨꯡꯁꯤꯅ ꯀꯣꯟꯕꯤꯔꯒ ꯇꯞꯅ ꯍꯥꯏꯔꯛꯏ, "ꯂꯩꯕꯤꯅꯤ, ꯑꯆꯧꯕ ꯅꯣꯡꯃꯩ ꯑꯃꯒ ꯂꯩꯕꯤꯒꯦ, ꯂꯩꯊꯣꯛꯁꯨ ꯃꯉꯥꯏꯗꯅ꯫" ꯑꯁꯨꯝꯅ ꯉꯝꯕ ꯍꯔꯥꯎꯕꯅ ꯂꯣꯏꯔꯦ ꯃꯥꯒꯤ ꯃꯌꯥꯏꯒꯤ ꯄꯥꯎꯈꯨꯝꯗꯨꯗ꯫ ꯇꯟꯖꯥꯗꯨꯗ ꯑꯆꯧꯕ ꯄꯔꯣꯊꯥꯒ ꯕꯣꯜꯒ ꯄꯨꯗꯨꯅ ꯆꯪꯂꯛꯏ꯫ ꯃꯌꯥꯝꯕ ꯆꯪꯂꯛꯄꯗꯨꯗ ꯉꯝꯕ ꯃꯈꯨꯠ ꯃꯁꯥꯋꯣ ꯇꯧꯗꯨꯅ ꯍꯥꯏꯔꯛꯏ, "ꯗꯗꯥ, ꯑꯩꯈꯣꯏ ꯚꯌꯥꯏꯅ ꯑꯩꯈꯣꯏ ꯑꯅꯤꯒꯤ ꯅꯣꯡꯃꯩ ꯑꯆꯧꯕ ꯑꯃꯃꯝ ꯂꯩꯕꯤꯅꯤ ꯍꯥꯏꯅꯤ꯫" ꯃꯅꯥꯎꯅꯨꯄꯥꯒꯤ ꯄꯥꯎꯗꯨꯗ ꯍꯔꯥꯎꯖꯗꯨꯅ ꯍꯥꯏꯔꯛꯏ, "ꯑꯁꯦꯡꯕꯩꯔꯣ ꯅꯅꯥꯎ? ꯑꯁꯦꯡꯕ ꯂꯩꯕꯤꯅꯤ ꯍꯥꯏꯕ꯭ꯔꯣ ꯅꯅꯥꯎ?" ꯆꯤꯡꯂꯧ ꯍꯦꯟꯕꯗ ꯑꯃꯨꯛ ꯑꯣꯟꯁꯤꯟꯗꯨꯅ ꯍꯥꯏꯔꯛꯏ, "ꯑꯁꯦꯡꯕꯩꯔꯣ ꯅꯅꯥꯎꯅ ꯍꯥꯏꯁꯦ? ꯑꯁꯦꯡꯕ ꯂꯩꯕꯤꯗꯣꯏꯔꯣ ꯚꯌꯥꯏ?" "ꯂꯩꯕꯤꯗꯣꯏꯅꯤ, ꯂꯩꯕꯤꯗꯣꯏꯅꯤ꯫ ꯁꯦ, ꯄꯔꯣꯊꯥꯗꯣ ꯍꯥꯟꯅ ꯆꯥꯊꯣꯛꯂꯣ꯫ ꯑꯗꯨꯒꯅꯦ, ꯑꯩ ꯄꯩꯁꯥ ꯄꯤꯔꯒꯦ꯫ ꯂꯩꯕꯗꯤ ꯕꯕꯥꯒ ꯑꯣꯏꯅ ꯆꯠꯂꯣꯀꯣ꯫" ꯑꯉꯥꯡ ꯑꯅꯤꯗꯣ ꯆꯞ ꯃꯥꯟꯅꯅ ꯈꯨꯝꯂꯛꯏ, "ꯍꯣꯏ ꯚꯌꯥꯏ꯫" ꯆꯤꯡꯂꯧ ꯍꯦꯟꯕ ꯃꯆꯥ ꯑꯅꯤꯒꯤ ꯅꯨꯡꯉꯥꯏꯖꯕ ꯃꯇꯧꯗꯨꯗ ꯃꯤꯀꯨꯞ ꯈꯔꯗꯤ ꯑꯋꯥꯕꯗꯨ ꯀꯥꯎꯊꯣꯛꯈꯤꯕꯒꯨꯝ ꯇꯧꯏ꯫ ꯁꯣꯔꯣꯛꯀ ꯇꯞ ꯅꯛꯅꯅ ꯂꯩꯕ ꯌꯨꯝ ꯑꯣꯏꯕꯅꯤꯅ ꯒꯦꯠ ꯍꯥꯡꯗꯣꯔꯛꯄꯗꯗꯤ ꯁꯣꯔꯣꯛꯀꯤ ꯁꯛꯇꯝ ꯄꯨꯝꯕ ꯂꯣꯏꯅ ꯎꯏ꯫ ꯂꯩꯀꯥꯏꯒꯤ ꯂꯩꯁꯥꯕꯤ ꯃꯆꯥꯁꯤꯡꯅ ꯄꯩꯁꯥ ꯃꯨꯜꯂꯤꯕꯗꯨ ꯌꯦꯡꯕꯗ ꯐꯅꯕꯨ ꯅꯨꯡꯉꯥꯏꯔꯤ ꯆꯤꯡꯂꯧ ꯍꯦꯟꯕꯗꯨ꯫ ꯑꯁꯨꯝ ꯌꯦꯡꯂꯝꯕꯗꯒꯤ ꯆꯤꯡꯂꯧ ꯍꯦꯟꯕ ꯃꯣꯕꯥꯏꯜꯗꯨ ꯄꯨꯊꯣꯛꯇꯨꯅ ꯁꯣꯅꯤꯌꯥꯗ ꯀꯣꯜ ꯇꯧꯏ꯫ ꯁꯣꯅꯤꯌꯥꯗꯨ ꯔꯤꯁꯤꯞ ꯇꯧꯔꯛꯏ꯫ "ꯍꯦꯜꯂꯣ, ꯗꯥꯍꯦꯟ꯫" "ꯍꯦꯜꯂꯣ, ꯁꯣꯅꯤꯌꯥ, ꯆꯥꯛ ꯊꯣꯡꯗ꯭ꯔꯤꯕꯣ?" ꯁꯣꯅꯤꯌꯥꯅ ꯈꯨꯝꯂꯛꯏ, "ꯑꯩꯅ ꯊꯣꯡꯂꯨꯏ, ꯗꯥꯍꯦꯟ꯫" "ꯑꯦ, ꯀꯩꯒꯤ? ꯌꯥꯝ ꯇꯟꯂꯨꯀꯣ꯫ ꯂꯩꯁꯥꯕꯤ ꯐꯥꯔꯕꯤ ꯅꯪ ꯑꯃ ꯂꯩꯅ ꯂꯩꯅ ꯃꯃꯥꯕꯨ ꯋꯥꯍꯜꯂꯤꯗꯨ ꯏꯀꯥꯏꯗ꯭ꯔꯣ?" "ꯍꯣ, ꯌꯥꯝꯅ ꯍꯥꯏꯕꯤꯌꯨ ꯍꯥꯏꯗꯤꯌꯦ꯫" "ꯑꯦ, ꯏꯀꯥꯏꯒꯦꯗꯤ ꯍꯥꯏꯗ꯭ꯔꯒ ꯆꯨꯝꯗ꯭ꯔꯤꯒ ꯇꯧꯏꯅꯦ꯫ ꯁꯣꯅꯤꯌꯥꯅ ꯈꯨꯝꯂꯛꯏ, "ꯍꯣ, ꯑꯩꯁꯨ ꯊꯕꯛ ꯑꯃ ꯇꯧꯔꯤꯕꯗꯣ ꯌꯥꯝ ꯈꯪꯕꯤꯔꯦꯗ꯫ ꯑꯩꯕꯨ ꯑꯇꯟꯕꯤꯒ ꯑꯃꯨꯛ ꯇꯥꯍꯟꯒꯦꯒ ꯇꯧꯔꯤꯅꯤꯅꯦ ꯅꯪꯅ꯫ ꯑꯣ, ꯑꯗꯨꯝꯕ ꯑꯃ ꯂꯩꯕꯣꯏꯔꯦ꯫ ꯑꯣ, ꯑꯗꯨ ꯑꯣꯏꯔꯗꯤ ꯐꯩ ꯐꯩ꯫" ꯀꯔꯤ ꯈꯨꯝꯂꯛꯀꯦ ꯌꯦꯡꯒꯦ ꯈꯟꯗꯨꯅ ꯆꯤꯡꯂꯧ ꯍꯦꯟꯕꯅ ꯍꯧꯅꯔꯛꯏ, "ꯉꯔꯥꯡ ꯊꯥꯕꯜ ꯃꯐꯝꯗꯗꯤ ꯀꯔꯝꯕ ꯄꯥꯈꯪ ꯈꯪꯅꯔꯛꯑꯒꯦ, ꯁꯣꯅꯤꯌꯥ?" ꯁꯣꯅꯤꯌꯥꯅ ꯈꯪꯈꯨꯝ ꯈꯨꯝꯂꯛꯏ, "ꯅꯣꯏ ꯅꯄꯥꯗꯨꯒ ꯈꯪꯅꯔꯛꯑꯦ꯫" "ꯑꯦ, ꯂꯥꯛꯂꯝꯃꯣꯏꯍꯦ, ꯀꯨꯏꯔꯦ ꯏꯄꯥꯗꯤ ꯁꯔꯒ ꯀꯥꯈꯤꯕ꯫" ꯁꯣꯅꯤꯌꯥꯅ ꯁꯥꯎꯅ ꯈꯨꯝꯃꯤ, "ꯌꯥꯝꯅ ꯍꯧꯖꯔꯛꯅꯨꯀꯣ, ꯅꯁꯛꯇꯣ ꯉꯔꯥꯡꯗꯒꯤ ꯅꯨꯡꯁꯤꯗ꯭ꯔꯤꯅꯤ꯫ ꯌꯥꯝ ꯅꯨꯡꯁꯤꯗ꯭ꯔꯤꯅꯤ ꯍꯥꯏꯁꯤꯅꯤ꯫" "ꯐꯥꯒꯤ ꯇꯧꯅꯤꯗ, ꯁꯥꯎꯅꯨ ꯁꯣꯅꯤꯌꯥ꯫" ꯁꯣꯅꯤꯌꯥꯗꯤ ꯁꯥꯎꯔꯤ꯫ ꯃꯈꯥ ꯇꯥꯅ ꯍꯥꯏꯔꯛꯏ, "ꯈꯪꯅꯤ, ꯁꯣꯔꯣꯛꯇ ꯊꯣꯛꯂꯨꯒꯦ, ꯅꯨꯄꯥ ꯐꯥꯔꯨꯒꯦ, ꯃꯤ ꯆꯥꯛꯍꯟꯒꯦ ꯈꯪꯅꯤ꯫" ꯁꯣꯅꯤꯌꯥꯒꯤ ꯃꯇꯧꯗꯨꯗ ꯆꯤꯡꯂꯧ ꯍꯦꯟꯕ ꯍꯦꯟꯅ ꯑꯗꯨꯝ ꯂꯛꯅꯅꯤꯡꯕ ꯐꯥꯎꯔꯛꯏ꯫ "ꯐꯅ ꯑꯗꯨꯝ ꯅꯨꯡꯉꯥꯏꯔꯦꯗ꯫ ꯋꯥꯏ ꯑꯃ ꯏꯁꯪ ꯁꯪꯂꯅꯤ ꯑꯗꯨ ꯑꯣꯏꯔꯗꯤ꯫" "ꯗꯥꯍꯦꯟ, ꯑꯁꯦꯡꯕꯩꯔꯥ ꯋꯥꯏ ꯁꯪꯗꯣꯏꯁꯦ?" ꯈꯣꯟꯖꯦꯜꯗꯨ ꯁꯣꯟꯊꯔꯞ ꯇꯧꯔꯒ ꯃꯈꯥ ꯇꯥꯔꯛꯏ, "ꯈꯪꯉꯤꯗ, ꯑꯩꯇꯅ ꯅꯨꯡꯁꯤꯖꯕꯅꯤ꯫ ꯗꯥꯍꯦꯟꯗꯤ ꯑꯩꯕꯨ ꯀꯩꯁꯨ ꯅꯨꯡꯁꯤꯕꯤꯗꯦ ꯍꯥꯏꯕ꯫ ꯈꯜꯂꯨꯔꯒ ꯏꯕꯨ ꯏꯀꯥꯏ꯫ ꯗꯥꯍꯦꯟꯅ ꯑꯩꯉꯣꯟꯗ ꯈꯜꯂꯝꯒꯗꯕꯗꯣ ꯅꯤꯡꯁꯤꯡꯂꯨꯔꯒ꯫" "ꯑꯦ, ꯅꯪꯕꯨ ꯅꯨꯄꯥ ꯑꯃ ꯐꯥꯔꯒ ꯃꯤ ꯆꯥꯛꯍꯟꯅꯤ ꯍꯥꯏꯈꯤꯗꯥꯏꯅꯦ? ꯑꯗꯨꯒꯤ ꯑꯩꯁꯨ ꯐꯥꯒꯤ ꯇꯧꯔꯒ꯫" "ꯆꯣ, ꯅꯪꯒꯤꯗꯣ ꯐꯥꯒꯤ ꯃꯥꯟꯗꯦ꯫" "ꯑꯦ, ꯑꯗꯨꯗꯤ ꯅꯪꯒꯤꯗꯨꯗꯤ ꯑꯁꯦꯡꯀꯤꯔꯣ?" ꯐꯣꯟꯗ ꯃꯈꯣꯏ ꯑꯅꯤꯗꯨ ꯅꯣꯛꯃꯤꯟꯅꯩ꯫ ꯉꯥꯏꯍꯥꯛ ꯇꯨꯃꯤꯟ ꯇꯨꯃꯤꯟ ꯂꯩꯅꯔꯕ ꯃꯇꯨꯡꯗ ꯁꯣꯅꯤꯌꯥꯅ ꯍꯥꯏꯔꯛꯏ, "ꯃꯤꯑꯣꯠꯄ, ꯃꯤꯑꯣꯠꯄ ꯍꯥꯏꯁꯤꯗꯤ ꯅꯪ꯫" "ꯑꯦ, ꯅꯪꯗꯤ ꯑꯣꯠꯇ꯭ꯔꯣ ꯍꯥꯏꯁꯦ?" ꯁꯣꯅꯤꯌꯥꯅ ꯈꯨꯝꯂꯛꯏ, "ꯑꯣꯠꯇꯦ꯫ ꯑꯩꯕꯨ ꯅꯉꯣꯟꯗ ꯑꯣꯠꯄ꯭ꯔꯅꯦ? ꯑꯣꯠꯄꯤꯗꯦ꯫" ꯁꯣꯅꯤꯌꯥꯗꯨ ꯁꯣꯔ ꯑꯃ ꯁꯥꯡꯅ ꯍꯣꯟꯗꯣꯛꯂꯛꯏ, ꯑꯗꯨꯒ ꯍꯥꯏꯔꯛꯏ, "ꯗꯥꯍꯦꯟ, ꯑꯩꯗꯣ ꯍꯧꯖꯤꯛ ꯆꯥꯛ ꯆꯥꯕ ꯇꯣꯛꯂꯒ ꯈꯣꯡꯖꯣꯝꯗ ꯑꯣꯏꯅ ꯆꯠꯂꯅꯤꯌꯦ, ꯏꯆꯦꯒꯤ ꯃꯅꯥꯛꯇ꯫ ꯌꯥꯎꯁꯪ ꯃꯅꯨꯡ ꯈꯣꯡꯖꯣꯝꯗ ꯑꯣꯏꯅ ꯂꯩꯅꯤꯌꯦ꯫" "ꯑꯣ, ꯍꯣꯏꯅꯦ, ꯅꯪꯅ ꯂꯩꯕ ꯃꯐꯝꯗꯣ ꯑꯗꯨ ꯊꯤꯔꯒ ꯂꯥꯛꯆꯕ ꯇꯥꯔꯦꯗꯅ ꯑꯩꯁꯨ꯫" "ꯗꯥꯍꯦꯟ, ꯁꯣꯏꯗꯅꯗꯤ ꯂꯥꯛꯄꯤꯌꯨꯀꯣ꯫ ꯑꯩ ꯇꯁꯦꯡꯅ ꯗꯥꯍꯦꯟꯕꯨ ꯌꯥꯝꯅ ꯅꯨꯡꯁꯤꯌꯦ꯫ ꯗꯥꯍꯦꯟꯒꯤ ꯊꯃꯣꯏꯕꯨ ꯌꯥꯝꯅ ꯀꯜꯂꯛꯆꯩ꯫" ꯃꯈꯣꯏ ꯑꯅꯤ ꯃꯈꯥ ꯇꯥꯅ ꯋꯥꯔꯤ ꯁꯥꯟꯅꯔꯛꯏ꯫ "ꯑꯩꯗꯤ ꯅꯨꯡꯁꯤꯔꯝꯂꯣꯏꯗꯕ ꯃꯥꯟꯕ꯭ꯔꯅꯦ?" "ꯅꯨꯡꯁꯤꯔꯝꯒꯅꯤ꯫ ꯑꯗꯨꯕꯨ ꯑꯩꯅ ꯅꯨꯡꯁꯤꯕꯅ ꯍꯦꯜꯂꯝꯒꯗꯧꯕ ꯃꯥꯜꯂꯤ, ꯗꯥꯍꯦꯟ꯫" "ꯁꯣꯅꯤꯌꯥ, ꯅꯪꯅ ꯈꯜꯂꯤꯕ ꯑꯗꯨꯝꯅ ꯑꯩꯅꯁꯨ ꯈꯜꯂꯤꯅꯤꯅꯦ꯫" "ꯑꯩꯗꯤ ꯊꯥꯖꯗꯦ꯫ ꯗꯥꯍꯦꯟꯗꯤ ꯌꯨꯇ꯭ꯌꯨꯕꯀꯤ ꯌꯥꯏ ꯂꯥꯏꯐꯇ ꯍꯦꯔꯣ ꯀꯟꯅ ꯀꯨꯝꯂꯤꯅ ꯇꯥꯏꯗ꯫" ꯆꯤꯡꯂꯧ ꯍꯦꯟꯕ ꯋꯥꯍꯩꯗꯨꯗ ꯁ꯭ꯋꯥꯏ ꯂꯥꯎꯏ꯫ ꯀꯅꯥꯅ ꯇꯝꯂꯤꯅꯣ ꯈꯟꯗꯨꯅ ꯑꯗꯨꯕꯨ ꯐꯥꯊꯗꯨꯅ ꯍꯥꯏꯖꯤꯜꯂꯤ꯫ "ꯑꯦ, ꯀꯅꯥꯅ ꯇꯝꯂꯛꯏꯅꯣ ꯑꯗꯨꯅ ꯑꯃꯨꯛ?" ꯁꯣꯅꯤꯌꯥꯅ ꯈꯨꯝꯂꯛꯏ, "ꯑꯩꯒꯤꯁꯨ ꯏꯃꯥꯟꯅꯕꯤ ꯃꯌꯥꯝ ꯑꯃ ꯂꯩ ꯀꯩꯅꯣ꯫" ꯆꯤꯡꯂꯧ ꯍꯦꯟꯕꯅ ꯍꯥꯏꯔꯛꯏ, "ꯈꯪꯗ꯭ꯔꯦꯗ, ꯅꯪꯒꯤ ꯃꯣꯕꯥꯏꯜ ꯌꯥꯈꯤꯗꯕꯁꯤ ꯌꯥꯝ ꯅꯨꯡꯉꯥꯏꯇꯦ꯫ ꯀꯨꯏꯔꯔꯣꯏꯌꯦ, ꯑꯩꯒꯤꯁꯨ ꯑꯃ ꯂꯩꯔꯅꯤ꯫ ꯑꯗꯨꯗꯒꯤꯗꯤ ꯅꯨꯡꯉꯥꯏꯔꯅꯤ, ꯅꯪꯁꯨ ꯂꯝꯍꯦꯟ ꯇꯨꯍꯦꯟꯕ ꯌꯥꯔꯔꯣꯏ꯫ ꯑꯦ, ꯏꯃꯥꯅ ꯆꯥꯛ ꯆꯥꯅꯕ ꯀꯧꯔꯛꯑꯦ꯫ ꯑꯩ ꯀꯣꯟꯅ ꯇꯧꯔꯛꯑꯒꯦ, ꯗꯥꯍꯦꯟ꯫" ꯋꯥꯍꯩꯁꯤ ꯍꯥꯏꯅꯔꯝꯂꯒ ꯐꯣꯟꯗꯨ ꯊꯝꯅꯈ꯭ꯔꯦ꯫ ꯏꯍꯩ ꯍꯩꯅꯤꯡꯗꯦ ꯆꯤꯡꯂꯧ ꯍꯦꯟꯕ, ꯑꯌꯨꯛꯀꯤ ꯅꯨꯡꯁꯥꯗꯨꯗ ꯂꯩꯔꯁꯨ꯫ ꯂꯥꯡꯕꯁꯤ ꯆꯤꯡꯂꯧ ꯌꯥꯝꯅ ꯍꯩꯅꯗꯦ꯫ ꯑꯗꯨꯕꯨ ꯀꯅꯥꯗꯅꯣ ꯂꯥꯡꯒꯅꯨ ꯍꯥꯏꯔꯨꯒꯗꯕ? ꯑꯃꯔꯣꯝꯗ ꯌꯥꯎꯁꯪꯗ ꯂꯥꯡꯖꯔꯤꯕꯁꯤ ꯅꯠꯇꯅ ꯑꯇꯩ ꯑꯇꯣꯞꯄ ꯃꯇꯝꯗ ꯂꯥꯡꯖꯕ ꯐꯪꯖꯕ ꯅꯠꯇꯦ꯫ ꯀꯔꯤꯕꯨ ꯍꯥꯏꯔꯨꯒꯅꯤ? ꯁꯣꯝꯗ ꯁꯣꯅꯤꯌꯥ ꯈꯣꯡꯖꯣꯝꯗ ꯂꯥꯛꯂꯦ ꯃꯆꯦꯒꯤ ꯃꯅꯥꯛꯇ꯫ ꯃꯆꯦꯒꯤ ꯃꯆꯥꯅꯨꯄꯥ ꯑꯅꯤꯅꯤ꯫ ꯑꯍꯟꯗꯨꯅ ꯃꯉꯥꯜ, ꯑꯗꯨꯒ ꯑꯇꯣꯝꯕꯗꯨꯅ ꯃꯅꯤꯊꯣꯏ꯫ ꯃꯈꯣꯏ ꯑꯅꯤꯗꯨ ꯃꯗꯣꯝꯆꯥ ꯁꯣꯅꯤꯌꯥꯕꯨ ꯂꯥꯛꯄꯗꯨꯗ ꯍꯔꯥꯎꯖꯗꯨꯅ ꯆꯦꯟꯁꯤꯟꯅꯔꯛꯏ꯫ ꯃꯔꯥꯡ ꯃꯔꯥꯡ ꯌꯥꯎꯁꯪꯒ ꯑꯣꯏꯕꯒ ꯍꯔꯥꯎꯕꯅ ꯂꯣꯏꯔꯦ꯫ "ꯅꯈꯣꯏ ꯑꯅꯤꯒꯤ ꯀꯔꯤ ꯀꯔꯤ ꯂꯩꯕꯤꯗꯣꯏꯕ?" ꯃꯗꯣꯝꯆꯥꯅ ꯑꯗꯨꯝꯅ ꯍꯪꯂꯛꯄꯗꯨꯗ ꯑꯉꯥꯡ ꯑꯍꯟ ꯃꯉꯥꯜꯅ ꯍꯥꯏꯔꯛꯏ, "ꯏꯟꯗꯣꯝꯆꯥ, ꯑꯩꯒꯤꯗꯤ ꯄꯤꯆꯀꯥꯔꯤ ꯑꯃ ꯂꯩꯕꯤꯌꯣ꯫" ꯑꯉꯥꯡ ꯑꯇꯣꯝꯕ ꯃꯅꯤꯊꯣꯏꯅ ꯑꯃꯨꯛ ꯍꯥꯏꯔꯛꯏ, "ꯏꯟꯗꯣꯝꯆꯥ, ꯑꯩꯒꯤꯗꯤ ꯅꯣꯡꯃꯩ ꯑꯃ ꯑꯣꯏꯅ ꯂꯩꯕꯤꯌꯣ꯫" ꯃꯗꯣꯝꯆꯥ ꯁꯣꯅꯤꯌꯥꯅ ꯑꯃꯨꯛ ꯍꯥꯏꯔꯛꯏ, "ꯑꯣ, ꯂꯥꯛꯑꯣ, ꯂꯥꯛꯑꯣ, ꯑꯗꯨꯗꯤ ꯂꯩꯔꯨꯔꯁꯤ ꯂꯥꯛꯑꯣ꯫" ꯑꯁꯤ ꯍꯥꯏꯗꯨꯅ ꯁꯣꯅꯤꯌꯥ ꯃꯥꯡ ꯊꯥꯗꯨꯅ ꯆꯠꯄ ꯍꯧꯏ꯫ ꯃꯉꯥꯜꯒ ꯃꯅꯤꯊꯣꯏꯒꯁꯨ ꯃꯗꯣꯝꯆꯥꯒꯤ ꯃꯇꯨꯡ ꯏꯟꯅꯔꯛꯏ꯫ ꯃꯆꯦꯒꯤ ꯃꯆꯥ ꯑꯅꯤꯗꯨꯗ ꯅꯠꯇꯦ ꯇꯨꯡꯗ ꯏꯟꯅꯔꯛꯂꯤꯕꯗꯣ, ꯃꯃꯥꯟꯅꯕ ꯑꯍꯨꯝꯒ ꯄꯨꯟꯅ ꯃꯣꯏ ꯃꯉꯥꯅꯤ꯫ ꯄꯨꯡꯂꯥꯡ ꯂꯥꯡꯉꯤ꯫ ꯑꯁꯨꯝ ꯊꯣꯛꯃꯤꯟꯅꯔꯛꯇꯨꯅ ꯃꯆꯦꯒꯤ ꯃꯆꯥ ꯑꯅꯤꯗꯨꯒ ꯏꯟꯅꯔꯛꯈꯤꯕ ꯃꯃꯥꯟꯅꯕ ꯑꯉꯥꯡ ꯑꯍꯨꯝ ꯑꯗꯨꯒ ꯃꯣꯏꯅ ꯃꯣꯏꯅ ꯊꯣꯛꯄ ꯄꯉꯥꯡ ꯉꯥꯡꯅꯔꯤ꯫ ꯑꯥꯔꯕꯦ ꯑꯃꯨꯛ ꯇꯩꯅꯩ, ꯅꯣꯡꯃꯩ ꯑꯃꯨꯛ ꯃꯨꯟꯅꯩ꯫ ꯑꯁꯨꯝ ꯇꯧꯗꯨꯅ ꯊꯣꯛꯃꯤꯟꯅꯔꯛꯇꯨꯅ ꯑꯉꯥꯡ ꯑꯃꯅ ꯍꯥꯏꯔꯛꯏ, "ꯑꯁ, ꯑꯩꯈꯣꯏ ꯀꯥꯝꯆꯥꯒꯤ ꯅꯣꯡꯃꯩꯗꯣ, ꯑꯁ, ꯈꯨꯐ ꯑꯃ ꯐꯖꯅꯤꯉꯣ, ꯀꯥꯏꯃꯩ ꯐꯖꯖꯥꯠꯅꯤ꯫" ꯑꯉꯥꯡ ꯑꯃꯅ ꯑꯃꯨꯛ ꯄꯠꯊꯠꯇꯨꯅ ꯍꯥꯏꯔꯛꯏ, "ꯏꯁ, ꯀꯥꯏꯗꯩ ꯐꯗꯣꯏꯅꯣꯗ? ꯑꯩꯈꯣꯏ ꯗꯥꯇꯣꯟꯒꯤ ꯅꯣꯡꯃꯩꯗꯨꯗꯤ ꯑꯗꯨꯅꯤꯅꯦ ꯈ꯭ꯋꯥꯏ ꯐꯔꯤꯁꯦ꯫ ꯑꯥꯔꯅꯣꯅ ꯄꯥꯏꯕꯗꯣ, ꯑꯗꯨꯒꯤ ꯅꯣꯡꯃꯩꯗꯣ ꯑꯗꯨꯒ ꯆꯞ ꯃꯥꯟꯅꯖꯥꯠꯅꯤ꯫ ꯈꯨꯐ ꯑꯃ꯫" ꯑꯁꯨꯝꯅ ꯃꯣꯏ ꯃꯁꯦꯟ ꯄꯪꯌꯦꯠꯇ ꯌꯦꯠꯅꯩ꯫ ꯁꯣꯅꯤꯌꯥꯗꯨ ꯑꯉꯥꯡꯁꯤꯡꯗꯨꯒꯤ ꯃꯇꯧꯗꯨꯗ ꯅꯣꯛꯂꯤ꯫ ꯈꯣꯡꯅꯥꯡ ꯑꯗꯨꯒꯤ ꯃꯌꯥꯗꯨꯒꯤ ꯗꯨꯀꯥꯟꯗꯨꯗ ꯆꯪꯉꯤ꯫ ꯃꯈꯜ ꯁꯨꯅ ꯌꯥꯎꯕ ꯗꯨꯀꯥꯟꯅꯤ꯫ ꯌꯥꯟ ꯌꯥꯟꯗꯨꯅ ꯂꯩꯔꯤꯕ ꯅꯣꯡꯃꯩ ꯄꯤꯆꯀꯥꯔꯤ ꯃꯌꯥꯝꯗꯨ ꯎꯕꯗ ꯃꯉꯥꯜ ꯄꯤꯆꯀꯥꯔꯤ ꯍꯥꯏꯔꯝꯕꯗꯨ ꯌꯥꯜꯂꯤꯕ ꯃꯌꯥꯝꯗꯨ ꯎꯕꯗ ꯆꯦꯟꯁꯤꯜꯂꯤ꯫ ꯃꯉꯥꯜ ꯄꯤꯆꯀꯥꯔꯤ ꯍꯥꯏꯔꯝꯕꯗꯨ ꯌꯥꯜꯂꯤꯕ ꯅꯣꯡꯃꯩ ꯃꯌꯥꯝꯗꯨ ꯎꯕꯗ ꯆꯦꯟꯁꯤꯜꯂꯤ꯫ ꯃꯉꯥꯜꯅ ꯗꯨꯀꯥꯟꯗꯥꯔꯗꯨꯗ ꯍꯪꯂꯛꯏ, "ꯅꯣꯡꯃꯩꯁꯤꯕꯨ ꯀꯌꯥ ꯄꯤꯒꯦ?" ꯗꯨꯀꯥꯟꯗꯥꯔꯗꯨꯅ ꯑꯃꯨꯛ ꯈꯨꯝꯂꯛꯏ, "ꯏꯕꯨꯡꯉꯣ, ꯂꯨꯄꯥ 380 ꯄꯤꯌꯦ, ꯃꯔꯨ ꯄꯤꯀꯦꯠ ꯑꯃ ꯐ꯭ꯔꯤꯅꯤ꯫" "ꯏꯕꯨꯡꯉꯣ, ꯂꯨꯄꯥ 380 ꯄꯤꯌꯦ, ꯑꯗꯨꯒ ꯃꯔꯨ ꯄꯤꯀꯦꯠ ꯑꯃ ꯐ꯭ꯔꯤꯅꯤ꯫" ꯃꯉꯥꯜ ꯃꯗꯣꯝꯆꯥꯗ ꯍꯥꯏꯐꯦꯠ ꯌꯦꯡꯂꯒ ꯃꯗꯣꯝꯆꯥꯗ ꯆꯤꯡꯁꯤꯜꯂꯤ, ꯑꯗꯨꯒ ꯍꯥꯏꯔꯛꯏ, "ꯏꯟꯗꯣꯝꯆꯥ, ꯑꯩꯅ ꯄꯥꯝꯃꯤꯗꯣ ꯇꯨ ꯁꯤꯁꯤꯅꯦ꯫" ꯁꯣꯅꯤꯌꯥꯅ ꯆꯪꯁꯤꯟꯗꯨꯅ ꯍꯪꯉꯤ, "ꯏꯅꯦ, ꯂꯧꯖꯒꯗꯣꯏꯁꯦ ꯑꯅꯤꯅꯤ, ꯈꯤꯇꯪ ꯌꯦꯡꯕꯤꯕ ꯌꯥꯔꯣꯏꯗ꯭ꯔꯥ?" ꯆꯪꯁꯤꯟꯗꯨꯅ ꯍꯪꯉꯤ꯫ ꯑꯁꯨꯝꯅ ꯁꯣꯅꯤꯌꯥꯅ ꯃꯅꯤꯊꯣꯏꯗꯨ ꯀꯣꯟꯁꯤꯟꯗꯨꯅ ꯍꯥꯏꯔꯛꯏ, "ꯃꯅꯤꯊꯣꯏ, ꯅꯪꯁꯨ ꯗꯗꯥꯒꯤ ꯁꯤꯒꯨꯝꯕꯁꯤ ꯑꯣꯏꯅ ꯂꯧꯔꯁꯤꯀꯣ?" ꯃꯅꯤꯊꯣꯏꯅ ꯍꯔꯥꯎ ꯍꯔꯥꯎꯅ ꯈꯨꯝꯂꯛꯏ, "ꯍꯣꯏ ꯏꯟꯗꯣꯝꯆꯥ, ꯑꯗꯨꯁꯨ ꯌꯥꯏꯌꯦ꯫" ꯁꯣꯅꯤꯌꯥꯅ ꯅꯣꯡꯃꯩꯒꯤ ꯄꯩꯁꯥ ꯄꯤꯅꯔꯤꯉꯩ ꯑꯉꯥꯡꯁꯤꯡꯗꯨ ꯆꯦꯟꯅꯈ꯭ꯔꯦ꯫ ꯑꯁꯨꯝꯅ ꯁꯥꯟꯅꯄꯣꯠꯇꯪ ꯂꯩꯕꯗ ꯇꯤꯡꯈ꯭ꯔꯤꯕ ꯄꯩꯁꯥꯗꯨ ꯄꯥꯝꯃꯨꯈ꯭ꯔꯦꯗ ꯍꯥꯏꯗꯨꯅ ꯃꯇꯣꯝꯇ ꯁꯣꯟꯖꯔꯛꯏ꯫ "ꯑꯁ, ꯄꯩꯁꯥ ꯑꯣꯏꯅ ꯀꯣꯛ ꯄꯤꯔꯝꯂꯗꯤ ꯋꯥꯏ ꯑꯃ ꯁꯪꯂꯝꯒꯗꯕꯅꯤ꯫ ꯑꯩꯈꯣꯏꯒꯤ ꯃꯇꯝꯗꯨꯒ ꯍꯧꯖꯤꯛꯀꯤ ꯃꯇꯝꯁꯤꯒꯤ ꯑꯉꯥꯡꯁꯤꯡꯁꯤꯒ ꯀꯌꯥꯗ ꯈꯦꯠꯅꯔꯤꯕꯅꯣ? ꯐꯨꯔꯤꯠꯂꯥ ꯈꯣꯡꯒ꯭ꯔꯥꯎꯔꯥ ꯑꯃ ꯂꯩꯕꯤꯔꯝꯕꯅ ꯍꯦꯟꯅ ꯐꯔꯝꯒꯅꯤ꯫" ꯁꯣꯅꯤꯌꯥꯗꯨ ꯇꯐꯤꯡ ꯇꯐꯤꯡ ꯑꯁꯨꯝ ꯊꯣꯛꯂꯛꯏ꯫ ꯁꯣꯔꯣꯛꯇꯨ ꯂꯩꯁꯥꯕꯤ ꯃꯆꯥ ꯃꯌꯥꯝ ꯄꯩꯁꯥꯁꯨ ꯃꯨꯜꯂꯤ꯫ ꯃꯔꯥꯡ ꯃꯔꯥꯡ ꯃꯔꯛꯇꯨꯗ ꯃꯥ ꯀꯅꯥꯕꯨꯁꯨ ꯌꯦꯡꯂꯨꯕ ꯇꯧꯗꯅ ꯑꯉꯥꯡꯁꯤꯡꯗꯨꯅ ꯆꯠꯈꯤꯕ ꯃꯥꯏꯀꯩ ꯑꯗꯣꯝꯗ ꯍꯣꯕꯦ ꯍꯣꯕꯦ ꯂꯥꯛꯂꯤ꯫ ꯆꯠꯅ ꯆꯠꯅ ꯅꯤꯡꯁꯤꯡꯂꯛꯏ꯫ "ꯗꯥꯍꯦꯟꯗꯨꯕꯨ ꯍꯧꯖꯤꯛ ꯀꯩꯗꯧꯔꯝꯒꯅꯤ? ꯂꯩꯁꯥꯕꯤꯁꯤꯡꯅ ꯐꯥꯕꯒꯤ ꯂꯝꯕꯤꯗꯒ ꯂꯩꯔꯝꯒꯗ꯭ꯔꯥ? ꯄꯥꯈꯪ ꯃꯆꯥꯁꯤꯡꯅ ꯇꯧꯕꯒꯨꯝꯅ ꯋꯥꯊꯤꯒ ꯇꯧꯔꯝꯒꯗ꯭ꯔꯥ? ꯑꯩꯗꯤ ꯁꯣꯝꯗ ꯃꯥꯇꯕꯨ ꯂꯥꯏꯅꯤꯡ ꯑꯣꯏꯖꯔꯒ, ꯃꯥꯇꯕꯨ ꯅꯤꯡꯖꯕꯅ ꯑꯩꯒꯤ ꯄꯨꯝꯅꯃꯛ ꯑꯣꯏꯖꯔꯤꯕꯅꯤ꯫ ꯑꯋꯥꯕꯁꯨ ꯅꯨꯡꯉꯥꯏꯕꯁꯨ꯫ ꯑꯃꯨꯛꯁꯨ ꯅꯨꯄꯥꯒꯤ ꯊꯃꯣꯏꯗꯤ ꯑꯄꯥꯏꯕ ꯂꯩꯆꯤꯟꯒꯨꯝꯕꯅꯤ ꯍꯥꯏꯅꯕꯗꯥꯏ꯫ ꯀꯔꯤꯒꯨꯝꯕ ꯑꯄꯥꯏꯕ ꯂꯩꯆꯤꯟꯒꯨꯝꯅ ꯑꯣꯏꯔꯝꯂꯕꯗꯤ ꯑꯩꯒꯤ ꯊꯃꯣꯏꯅ ꯀꯝꯗꯧꯍꯧꯕ? ꯑꯩꯒꯤ ꯗꯥꯍꯦꯟꯕꯨ ꯑꯗꯨꯒꯨꯝꯕ ꯅꯨꯄꯥ ꯑꯣꯏꯔꯝꯒꯗ꯭ꯔꯅꯦ? ꯑꯣꯏꯔꯝꯃꯣꯏꯗ꯫ ꯑꯩꯒꯤ ꯗꯥꯍꯦꯟꯗꯤ ꯊꯃꯣꯏ ꯆꯦꯠꯄ ꯑꯣꯏꯔꯝꯒꯅꯤ, ꯅꯤꯡꯈꯤꯕꯗ ꯍꯨꯝꯒꯟꯗꯕ꯫ ꯑꯗꯨꯒ ꯑꯃꯨꯛꯁꯨ ꯑꯣꯏꯔꯝꯁꯅꯨ, ꯑꯩꯇꯕꯨ ꯂꯥꯏꯅꯤꯡ ꯑꯣꯏꯖꯕ, ꯄꯨꯛꯆꯦꯜ ꯆꯥꯎꯕ꯫ ꯐꯣꯟꯒꯤ ꯚꯥꯏꯕ꯭ꯔꯦꯁꯟꯗꯨꯅ ꯁꯣꯅꯤꯌꯥꯒꯤ ꯋꯥꯈꯜꯗꯨ ꯊꯨꯒꯥꯏꯔꯛꯏ꯫ ꯂꯥꯛꯂꯤꯕ ꯐꯣꯟꯗꯨ ꯀꯅꯥꯅꯣ ꯍꯥꯏꯗꯨꯅ ꯌꯦꯡꯏ꯫ ꯆꯤꯡꯂꯧ ꯍꯦꯟꯕꯒꯤ ꯐꯣꯟ ꯑꯣꯏꯔꯝꯃꯤ꯫ "ꯍꯦꯂꯣ, ꯗꯥꯍꯦꯟ, ꯀꯣꯏꯕ ꯆꯠꯂꯤꯕ꯭ꯔꯣ?" ꯆꯤꯡꯂꯧ ꯍꯦꯟꯕꯅ ꯈꯨꯝꯂꯛꯏ꯫ "ꯆꯠꯇꯦ꯫ ꯅꯪꯗꯤ ꯁꯣꯔꯣꯛꯇ ꯊꯣꯛꯂꯒ ꯅꯨꯄꯥ ꯐꯥꯗꯧꯒꯤ ꯂꯨꯝꯂꯤꯕ꯭ꯔꯣ? ꯑꯗꯨꯃꯥꯏꯅꯒ ꯇꯧꯕ ꯌꯥꯔꯣꯏꯀꯣ, ꯑꯩꯅ ꯍꯥꯏꯁꯤꯅꯤ꯫" ꯆꯤꯡꯂꯧ ꯍꯦꯟꯕꯅ ꯈꯝꯕꯟꯁꯤꯜꯂꯛꯄꯗꯨꯗ ꯁꯣꯅꯤꯌꯥꯗꯣ ꯃꯊꯃꯣꯏꯗ ꯄꯦꯟꯖꯩ꯫ ꯑꯗꯨꯕꯨ ꯂꯣꯠꯁꯤꯜꯂꯒ ꯍꯥꯏꯔꯛꯏ, "ꯍꯣ, ꯇꯧꯖꯗꯕꯗꯣ꯫ ꯏꯆꯦꯍꯣꯏꯗ ꯂꯩꯖꯕꯗꯣ꯫ ꯅꯪꯅꯤ ꯑꯩꯅ ꯆꯤꯡꯅꯔꯤꯁꯦ꯫ ꯑꯁꯦꯡꯕ ꯀꯣꯏꯕ ꯆꯠꯇ꯭ꯔꯣꯕ?" "ꯆꯠꯇꯦ꯫ ꯀꯥꯏꯗ ꯀꯣꯏꯔꯨꯗꯣꯏꯅꯣ ꯑꯩꯕꯣ?" "ꯄꯥꯈꯪ ꯍꯅꯨꯕ, ꯑꯗꯨ ꯐꯥꯎꯕ ꯈꯪꯖꯗ꯭ꯔꯕꯣ? ꯆꯍꯤꯗꯨꯅꯗꯤ ꯀꯣꯛ ꯀꯣꯛ ꯂꯥꯎꯔꯕꯅꯤꯅ꯫ ꯕ꯭ꯔꯦꯟꯒꯗꯣ ꯂꯣꯏꯅ ꯆꯥꯏꯔꯕꯣ?" ꯑꯁꯨꯝꯅ ꯅꯆꯦꯞꯇ ꯌꯩꯕ ꯁꯣꯅꯤꯌꯥꯒꯤ ꯐꯥꯒꯤ ꯂꯣꯏꯅꯕ ꯋꯥꯍꯩꯅꯤ꯫ ꯆꯤꯡꯂꯧ ꯍꯦꯟꯕꯅ ꯑꯃꯨꯛ ꯈꯨꯝꯂꯛꯏ, "ꯄꯨꯝꯅꯃꯛ ꯅꯁꯨꯝꯂꯥꯡꯒꯤꯅꯤ꯫ ꯊꯃꯣꯏ ꯑꯅꯤ ꯂꯣꯡꯖꯅꯤꯡꯗꯕ꯫ ꯈꯜꯂꯨꯗꯅ ꯅꯪꯁꯨ꯫ ꯁꯛꯇꯥꯗꯨꯗ ꯋꯥꯠꯇꯕ ꯑꯩꯈꯣꯏꯗꯤ ꯀꯣꯏꯐꯝꯒꯤ ꯀꯣꯏꯐꯝ ꯉꯥꯛꯇꯅꯤ꯫ ꯀꯔꯤꯒꯨꯝꯕ ꯃꯤꯆꯥꯟꯅꯔꯨꯕ ꯊꯣꯛꯂꯕ, ꯑꯩꯗꯤ ꯃꯤꯠꯆꯤꯒ ꯍꯦꯛꯇ ꯈꯠꯆꯤꯟꯗꯣꯏꯅꯤ꯫ ꯅꯪꯒꯨꯝꯕꯤ ꯁꯛꯍꯦꯟꯕꯤ ꯂꯤꯁꯤꯡ ꯂꯤꯁꯤꯡꯅꯤ ꯀꯦꯟꯗꯣꯏꯁꯦ꯫" ꯆꯤꯡꯂꯧ ꯍꯦꯟꯕꯁꯨ ꯄꯥꯎꯈꯨꯝ ꯋꯥꯠꯇꯦ꯫ ꯃꯥꯁꯨ ꯍꯧꯅꯒꯦ ꯍꯥꯏꯗꯨꯅ ꯍꯧꯅꯔꯛꯏ꯫ ꯋꯥꯍꯩꯁꯤꯡꯗꯨꯅ ꯁꯣꯅꯤꯌꯥꯒꯤ ꯊꯃꯣꯏꯗ ꯈꯣꯏꯔꯥꯡ ꯈꯣꯏꯁꯥꯎꯅꯍꯜꯂꯤ꯫ ꯁꯥꯎꯔꯪ ꯄꯦꯔꯪꯅꯅ ꯁꯣꯅꯤꯌꯥꯅ ꯈꯨꯝꯂꯛꯏ, "ꯍꯅꯨꯕ, ꯅꯪꯉꯣꯟꯗꯕꯨ ꯀꯅꯥꯅ ꯀꯦꯟꯗꯣꯏꯕ? ꯍꯣ, ꯁꯛꯍꯦꯟꯕꯤ ꯂꯩꯁꯥꯕꯤ ꯃꯆꯥ ꯃꯆꯥꯅ ꯀꯦꯜꯂꯤꯅꯦ, ꯈꯪꯉꯕꯣ?" ꯁꯣꯅꯤꯌꯥꯗꯣ ꯍꯦꯟꯅ ꯁꯥꯎꯅꯤꯡꯂꯛꯑꯦ꯫ "ꯗꯥꯍꯦꯟ, ꯅꯪ ꯍꯥꯏꯁꯤꯅꯤꯀꯣ, ꯅꯪ ꯌꯥꯝ ꯍꯧꯅꯨꯀꯣ꯫" "ꯍꯧꯗꯦꯗ, ꯅꯪꯅꯤ ꯌꯥꯝꯅ ꯍꯧꯔꯤꯗꯤ꯫ ꯀꯔꯦꯝꯅꯕꯁꯤꯁꯨ ꯀꯅꯥꯅ ꯍꯧꯒꯦ? ꯍꯥꯟꯅ ꯍꯧꯕ ꯃꯤꯅ ꯂꯥꯟꯐꯝ ꯊꯣꯛꯏꯀꯣ꯫" "ꯑꯩꯗꯤ ꯀꯥꯏꯗ ꯍꯧꯔꯤꯕ? ꯑꯩꯗꯤ ꯍꯧꯗꯦꯅ꯫" ꯆꯦꯡꯂꯧ ꯍꯦꯟꯕꯅ ꯈꯨꯝꯂꯛꯏ꯫ "ꯇꯨꯠ! ꯄꯥꯈꯪ ꯑꯩꯕꯨ ꯍꯅꯨꯕ ꯍꯅꯨꯕ ꯀꯥꯏꯅ꯫ ꯀꯔꯦꯝꯅꯕ ꯅꯠꯇ꯭ꯔꯗꯣ?" ꯆꯦꯡꯂꯧꯒꯤ ꯋꯥꯍꯩꯗꯨ ꯇꯥꯕꯗ ꯁꯣꯅꯤꯌꯥ ꯈꯥꯡꯕ ꯉꯝꯗ꯭ꯔ ꯃꯥꯜꯂꯦ꯫ ꯄꯦꯟꯅ ꯅꯣꯛꯊꯣꯔꯛꯏ꯫ ꯑꯗꯨꯒ ꯁꯣꯅꯤꯌꯥꯅ ꯍꯥꯏꯔꯛꯏ, "ꯍꯅꯨꯕꯁꯤꯗꯤ, ꯍꯅꯨꯕ! ꯁꯥꯎꯕ ꯖꯥꯠ ꯑꯣꯏꯔꯦ꯫ ꯑꯩꯗꯤ ꯍꯥꯟꯅ ꯈꯪꯖꯗꯕ꯫" "ꯑꯦ, ꯃꯌꯥꯁꯤ ꯍꯤꯒꯠꯂꯤꯁꯤ ꯌꯦꯡꯉꯨꯅꯦ꯫ ꯑꯗꯨꯗꯤ ꯍꯅꯨꯕꯒꯤ ꯅꯨꯄꯤꯁꯤ ꯑꯉꯥꯡ ꯑꯣꯏꯔꯁꯨ ꯍꯅꯨꯕꯤ ꯀꯧꯕꯅꯤ꯫ ꯑꯗꯨꯗꯤ ꯅꯪꯁꯨ ꯍꯅꯨꯕꯤ ꯀꯧꯕ ꯇꯥꯔꯦ꯫" ꯁꯣꯅꯤꯌꯥꯗꯣ ꯃꯆꯦꯈꯣꯏꯒꯤ ꯊꯣꯡꯒꯥꯟ ꯌꯧꯔꯛꯂꯦ꯫ "ꯗꯥꯍꯦꯟ, ꯑꯩꯗꯣ ꯀꯣꯟꯅ ꯇꯧꯔꯛꯂꯒꯦ꯫ ꯏꯆꯦꯈꯣꯏꯒꯤ ꯊꯣꯡꯒꯥꯟꯁꯤ ꯌꯧꯔꯦ꯫ ꯃꯌꯥꯝꯁꯨ ꯂꯥꯡꯉꯤ, ꯐꯔꯛ ꯇꯥꯔꯅꯤ꯫ ꯀꯣꯟꯅ ꯇꯧꯔꯛꯑꯒꯦꯀꯣ꯫"